ꯊꯝꯕꯥꯜ ꯄꯨꯛꯅꯤꯡꯗ ꯃꯔꯣꯜ ꯂꯣꯜꯂꯛꯏ. ꯊꯝꯕꯥꯜ ꯍꯩꯕꯤ ꯑꯉꯧꯕꯤ ꯅꯞꯄꯨ ꯇꯥꯗꯕꯤ ꯂꯧꯅ ꯃꯥꯏꯈꯨꯝ ꯀꯨꯞꯄ ꯈꯣꯏꯅ ꯂꯩꯁꯤ ꯂꯩꯊꯣꯟꯕ ꯑꯔꯦꯞꯄ ꯂꯩꯇꯕ ꯃꯇꯝꯒꯤ ꯈꯣꯏꯃꯨ ꯆꯤꯔꯣꯜꯗ ꯀꯔꯤꯒꯤ ꯅꯪꯅ ꯄꯪꯊꯔꯨꯏ? ꯅꯁꯥꯅ ꯅꯁꯥꯕꯨ ꯃꯩꯅꯨꯡꯒꯤ ꯀꯣꯝ ꯑꯃꯗ ꯆꯣꯡꯁꯤꯟꯗꯨꯅ ꯀꯔꯤꯒꯤ ꯃꯩꯁꯥ ꯂꯥꯡꯅꯕ ꯁꯤꯜꯂꯤꯕꯅꯣ? ꯑꯁꯨꯝꯅ ꯅꯤꯡꯉꯣꯜ ꯃꯥꯒꯤ ꯊꯃꯣꯏꯕꯨ ꯃꯗꯣꯝ ꯊꯦꯝꯖꯤꯟꯖꯩ. ꯊꯦꯝꯂꯒ ꯍꯦꯟꯅ ꯑꯋꯥꯕ ꯑꯣꯏ. ꯃꯗꯣꯝ ꯋꯥꯍꯪ ꯂꯤꯁꯤꯡꯅꯤ. ꯂꯝꯂꯥꯟꯕ ꯃꯥꯒꯤ ꯀꯣꯆꯤ ꯊꯥꯡꯕ ꯃꯤꯠꯌꯦꯡꯗꯨꯕꯨ ꯂꯧꯅꯝ ꯂꯥꯡꯔꯥ? ꯃꯉꯣꯟꯗ ꯐꯥꯎꯈꯤꯕ ꯄꯨꯛꯅꯤꯡꯒꯤ ꯏꯍꯨꯜꯗꯨꯕꯨ ꯃꯤꯅꯝꯕꯔꯥ? ꯊꯃꯣꯏꯕꯨ ꯀꯥꯏꯍꯧꯕ ꯃꯥꯗꯤ ꯊꯃꯣꯏ ꯄꯥꯟꯗꯕ ꯑꯔꯦꯞꯄ ꯂꯩꯇꯕ ꯑꯆꯦꯟꯕ ꯏꯆꯦꯜꯅꯤ. ꯈꯜꯂꯨꯕꯗ ꯃꯁꯥ ꯄꯨꯝꯕ ꯂꯨ ꯇꯣꯡꯗ ꯏꯀꯥꯏꯕ ꯍꯥꯏꯕ ꯏꯒꯤ ꯏꯆꯦꯜ ꯑꯃꯅ ꯁꯤꯡꯂꯤ ꯅꯥꯎꯔꯤ ꯄꯨꯝꯕ ꯈꯨꯗꯨꯝ ꯆꯟꯁꯤꯟꯈꯤꯕꯗꯧꯅ ꯐꯥꯎꯏ. ꯊꯝꯕꯥꯜꯒꯤ ꯃꯇꯧ ꯎꯕꯗ ꯅꯨꯡꯉꯥꯏꯅ ꯗꯨꯝ ꯌꯦꯡꯂꯤ ꯊꯦꯝꯕꯤꯗꯤ ꯈꯣꯏꯅꯧ ꯃꯇꯥꯁꯤ ꯈꯔꯗꯤ ꯑꯣꯠꯈꯤ ꯈꯜꯂꯤ. ꯑꯗꯨ ꯃꯍꯥꯛ ꯁꯤꯃꯗꯤ ꯈꯪꯂꯦ. ꯊꯝꯕꯥꯜꯒꯤ ꯊꯃꯣꯏ ꯀꯥꯆꯤꯟꯗ ꯃꯥꯂꯪꯕꯒꯤꯗꯃꯛ ꯃꯐꯝ ꯆꯥꯎꯅ ꯑꯃꯗꯤ ꯀꯟꯁꯤꯜꯂꯤ ꯍꯥꯏꯕ. ꯍꯧꯖꯤꯛꯇꯤ ꯑꯃꯥꯏꯕꯤ ꯁꯪꯂꯦꯟꯗꯨꯗ ꯂꯥꯏꯒꯤ ꯊꯧꯔꯝ ꯂꯣꯏꯁꯤꯟꯗꯨꯅ ꯆꯩꯔꯩ ꯐꯤ ꯍꯣꯡꯗꯣꯛꯂꯦ. ꯇꯔꯥ ꯆꯥꯛ ꯊꯣꯡꯅꯕ ꯊꯧꯔꯥꯡ ꯇꯧꯔꯤꯉꯩ ꯋꯥꯡꯉꯨꯗ ꯂꯩꯕꯤ ꯆꯅꯨ ꯅꯤꯡꯉꯣꯜ ꯑꯍꯨꯝ ꯂꯥꯏ ꯂꯝ ꯊꯣꯛꯄ ꯌꯥꯎꯕ ꯆꯠꯈ꯭ꯔꯒ ꯃꯐꯝ ꯈꯪꯗꯅ ꯃꯥꯡꯈ꯭ꯔꯦ ꯍꯥꯏꯗꯨꯅ ꯅꯤꯡꯉꯣꯜ ꯄꯣꯛꯄ ꯑꯍꯨꯝꯅ ꯃꯥꯏꯕ ꯃꯥꯏꯕꯤ ꯁꯪꯂꯦꯟꯗ ꯈꯔ ꯐꯪꯅꯕ ꯊꯤꯕꯤꯌꯨ ꯍꯥꯏꯗꯨꯅ ꯋꯥꯀꯠꯄ ꯂꯥꯛꯂꯦ. ꯂꯥꯏꯒꯤ ꯊꯧꯔꯝ ꯂꯣꯏꯔꯛꯄꯗ ꯃꯌꯥꯝꯗꯤ ꯃꯁꯥ ꯃꯁꯥꯒꯤ ꯃꯌꯨꯝꯗ ꯍꯟꯅꯔꯛꯄ ꯃꯈꯣꯏ ꯑꯍꯨꯝꯗꯤ ꯍꯜꯂꯛꯃꯟꯗ꯭ꯔꯗꯨꯅ ꯊꯤꯕ ꯆꯠꯅꯔꯨꯔꯕꯅꯤ. ꯑꯗꯨꯕꯨ ꯐꯪꯃꯟꯗ꯭ꯔꯕꯗ ꯑꯃꯥꯏ ꯁꯪꯂꯦꯟꯗ ꯇꯥꯛꯂꯔꯦ. ꯀꯔꯤꯒꯨꯝꯕ ꯅꯨꯃꯤꯗꯥꯡ ꯊꯦꯡꯂ ꯐꯥꯎꯕ ꯍꯟꯖꯤꯜꯂꯛꯇ꯭ꯔꯕꯗꯤ ꯂꯥꯏꯅ ꯆꯦꯟꯗꯨꯅ ꯄꯨꯏ ꯍꯥꯏꯕꯒꯤ ꯊꯥꯖꯅꯕꯤ ꯑꯃꯁꯨ ꯂꯩ. ꯃꯁꯤꯅ ꯃꯔꯝ ꯑꯣꯏꯔꯒ ꯃꯈꯣꯏꯒꯤ ꯆꯤꯡꯅꯕꯗꯨ ꯀꯣꯛꯅꯕ ꯑꯃꯥꯏꯕ ꯑꯃꯥꯏꯕꯤꯒꯤ ꯃꯇꯦꯡ ꯂꯧꯕ ꯂꯥꯛꯄꯅꯤ. ꯅꯤꯡꯉꯣꯜ ꯄꯣꯛꯄꯤ ꯑꯍꯨꯝꯗꯨꯅ ꯍꯥꯏꯖꯔꯕꯗ ꯑꯃꯥꯏꯕꯤ ꯃꯀꯣꯛ ꯑꯣꯏꯕꯤ ꯂꯥꯏꯕꯤ ꯂꯥꯏꯃꯤꯠ ꯇꯧꯕꯤꯅ ꯆꯤꯡꯎ ꯀꯣꯂꯣꯏ ꯃꯄꯥꯎ ꯍꯪꯕꯗ ꯂꯥꯏꯔꯦꯝꯕꯤ ꯑꯅꯤꯒ ꯁꯥꯊꯣꯛꯇꯨꯅ ꯆꯤꯡꯈꯣꯡ ꯆꯤꯡꯌꯥꯗ ꯂꯩꯔꯦ ꯄꯥꯎꯗꯝꯂꯔꯦ. ꯃꯆꯥ ꯅꯤꯡꯉꯣꯜ ꯄꯣꯛꯄꯤ ꯄꯂꯦꯝ ꯃꯃꯥ ꯑꯍꯨꯝꯗꯤ ꯃꯆꯥ ꯅꯤꯡꯉꯣꯜꯁꯤꯡꯗꯨꯅ ꯖꯒꯣꯏ ꯁꯥꯗꯨꯅ ꯂꯩꯔꯤ ꯇꯥꯕꯗ ꯃꯤꯍꯨꯜ ꯃꯐꯝ ꯁꯨꯈꯤꯗꯔꯦ. ꯊꯣꯏꯊꯣꯏ ꯄꯣꯛꯄꯤ ꯌꯥꯡꯉꯣꯏꯕꯤꯅ ꯏꯃꯥꯒꯤ ꯏꯕꯦꯝꯃ ꯊꯣꯏ, ꯀꯔꯤꯒꯤꯅꯣ ꯅꯪꯅ ꯂꯥꯏꯕꯨꯡꯗ ꯖꯒꯣꯏ ꯁꯥꯒꯦꯗꯤ ꯍꯥꯏꯗ꯭ꯔꯗꯨꯅ ꯖꯒꯣꯏ ꯁꯥꯐꯝ ꯏꯔꯩ ꯂꯩꯇꯕꯗꯧꯅ ꯆꯤꯡꯈꯣꯡ ꯆꯤꯡꯌꯥꯗꯨꯗ ꯂꯩꯌꯥꯝ ꯍꯧꯅꯗꯨꯅ ꯖꯒꯣꯏ ꯁꯥꯔꯤꯗꯨꯕꯣ? ꯀꯅꯥꯅ ꯄꯨꯡꯕꯨ ꯊꯤꯜꯂꯤꯕ? ꯏꯁꯩꯅ ꯀꯅꯥꯅ ꯁꯛꯂꯤꯕ? ꯑꯣꯟꯊꯣꯛꯄꯅꯤꯗꯀꯣ ꯏꯆꯥꯗꯤ. ꯂꯥꯏꯕꯤꯅ ꯂꯥꯏꯅ ꯆꯦꯟꯕ ꯍꯥꯏꯗꯣ ꯁꯤ ꯉꯥꯛꯇꯅꯤ, ꯃꯣꯏ ꯃꯁꯥꯗꯤ ꯑꯃꯠꯇ ꯈꯪꯕ ꯅꯠꯇꯦꯗꯣ. ꯌꯥꯡꯉꯣꯏꯕꯤꯅ ꯏꯃꯥ ꯃꯥꯏꯕꯤ, ꯂꯥꯏ ꯃꯈꯣꯏꯁꯨ ꯍꯛꯃꯜꯂꯤ. ꯆꯦꯟꯐꯝ ꯏꯂꯩ ꯂꯩꯇꯕꯗꯧꯅ ꯑꯩꯒꯤ ꯏꯆꯥꯅꯨꯄꯤꯁꯤꯕꯨ ꯆꯦꯜꯂꯤꯕꯁꯤꯕꯨ. ꯂꯥꯏꯕꯤꯅ ꯁ꯭ꯋꯥꯏꯗ ꯃꯗꯨ ꯈꯟꯅꯔꯒ ꯑꯣꯏꯔꯔꯣꯏ. ꯅꯣꯡꯉꯥꯟꯈꯤꯕꯅ ꯍꯥꯟꯕ ꯇꯥꯔꯕꯗꯤ ꯃꯈꯣꯏ ꯑꯍꯨꯝꯗꯣ ꯁꯣꯏꯗꯅ ꯉꯥꯎꯗꯨꯅ ꯆꯠꯄ ꯇꯥꯔꯦ. ꯌꯥꯡꯒꯣꯏꯕꯤꯅ ꯐꯔꯦꯁꯦ, ꯑꯩ ꯀꯔꯤꯝ ꯉꯥꯡꯖꯔꯔꯣꯏ. ꯏꯆꯥꯕꯨ ꯐꯪꯅꯕ ꯊꯤꯕꯤꯌꯨ. ꯑꯃꯥꯏꯕꯤ ꯂꯥꯏꯕꯤ ꯊꯝꯕꯥꯜ ꯊꯦꯝꯕꯤ ꯄꯦꯅꯥ ꯈꯣꯡꯕ ꯑꯅꯤ ꯃꯥꯏꯕ ꯌꯥꯎꯔꯦ ꯍꯥꯏꯔꯒ ꯏꯃꯨꯡ ꯃꯅꯨꯡ ꯑꯍꯨꯝꯒꯤ ꯃꯤꯑꯣꯏꯁꯤꯡ ꯍꯨꯞꯅ ꯂꯣꯏꯕꯤ ꯆꯤꯡꯈꯣꯡ ꯆꯤꯡꯌꯥ ꯂꯩꯕ ꯃꯈꯣꯏ ꯑꯍꯨꯝꯗꯨ ꯊꯤꯕ ꯈꯣꯡꯗꯣꯏꯔꯛꯂꯦ. ꯁꯣꯝꯗꯅ ꯃꯈꯣꯏ ꯑꯍꯨꯝꯗꯤ ꯅꯣꯛꯈꯦꯗꯨꯅ ꯈꯨꯖꯦꯡꯕꯨ ꯂꯩꯕꯍꯣ ꯆꯝꯄ꯭ꯔꯥꯕꯨ ꯈꯥꯏꯕꯍꯣ ꯋꯥꯕ ꯀꯧꯕ ꯂꯩꯇꯦ ꯊꯦꯛꯅꯧꯗꯅ ꯂꯥꯏꯔꯦꯝꯕꯤ ꯑꯅꯤꯗꯨꯒ ꯖꯒꯣꯏ ꯁꯥꯏ. ꯂꯩꯅꯝꯕꯤꯅ ꯁꯥꯒꯠꯂꯣꯗ ꯁꯅꯥꯍꯜ, ꯁꯥꯒꯠꯂꯣꯗ ꯊꯣꯏꯕꯤ, ꯏꯄꯥꯅ ꯍꯣꯏꯕꯨ ꯂꯥꯎꯒꯦ. ꯍꯧ ꯍꯣꯏ, ꯍꯥ ꯍꯥ ꯍꯥ, ꯍꯣ ꯍꯥ ꯍꯥ ꯍꯥ. ꯑꯁꯨꯝꯅ ꯍꯥꯏꯕ ꯊꯣꯏꯊꯣꯏ ꯑꯃꯗꯤ ꯇꯣꯝꯕꯤꯅ ꯊꯦꯛꯅꯧꯗꯨꯅ ꯖꯒꯣꯏ ꯁꯥꯏ. ꯃꯍꯥꯎ ꯑꯃꯅꯤ, ꯃꯌꯥꯏ ꯑꯃꯅꯤ ꯃꯈꯣꯏ ꯑꯍꯨꯝꯅ ꯂꯥꯏꯔꯦꯝꯕꯤ ꯑꯅꯤꯗꯨꯒ ꯁꯥꯃꯤꯟꯅꯔꯤꯕ ꯖꯒꯣꯏꯗꯨ. ꯑꯁꯨꯝꯅ ꯖꯒꯣꯏ ꯁꯥꯔꯤꯉꯩ ꯄꯦꯅꯥ ꯈꯣꯡꯕꯒꯤ ꯁꯔꯤꯛ ꯃꯈꯣꯜꯁꯨ ꯇꯥꯔꯛꯏ. ꯅꯃꯨ ꯇꯥꯏꯕꯪꯁꯤꯡ ꯂꯥꯛꯄꯒꯤ ꯈꯨꯗꯝ ꯆꯥꯡꯗꯝ ꯐꯪꯂꯦ ꯂꯥꯏꯔꯦꯝꯕꯤ ꯑꯅꯤꯗꯨ. ꯅꯃꯨ ꯇꯥꯏꯕꯪ ꯃꯤ ꯊꯤꯕ ꯂꯥꯛꯄꯒꯤ ꯁꯥꯃꯤꯟꯗꯨ ꯐꯪꯕꯗ ꯃꯈꯣꯏ ꯃꯐꯝꯗꯨꯗ ꯀꯨꯏꯅ ꯂꯩꯊꯕ ꯌꯥꯗ꯭ꯔꯗꯨꯅ ꯍꯧꯖꯤꯛꯇꯤ ꯈꯣꯌꯨꯝ ꯂꯥꯏꯔꯝꯂꯦꯟ ꯃꯀꯥꯏꯐꯝꯗ ꯄꯥꯡꯈꯔꯦ. ꯃꯈꯣꯏ ꯑꯍꯨꯝꯅ ꯂꯩꯔꯤꯕ ꯃꯐꯝꯗꯨ ꯃꯌꯥꯝ ꯍꯨꯞꯇꯨꯅ ꯆꯦꯟꯁꯤꯜꯂꯤ. ꯅꯥꯍꯩ ꯆꯐꯨ ꯗꯨꯄꯥꯏ ꯃꯥꯏꯕꯗꯨꯅ ꯇꯥꯏꯔꯦꯟ ꯄꯨꯡꯐꯥꯏ ꯃꯆꯨꯝꯗꯨ ꯈꯤꯛꯂꯝꯃꯤ. ꯑꯗꯨꯕꯨ ꯑꯍꯨꯝꯗꯨ ꯖꯒꯣꯏ ꯁꯥꯔꯝꯕꯗꯒꯤ ꯂꯦꯡ ꯂꯦꯡ ꯆꯠꯂꯝꯂꯒ ꯇꯤꯟꯊ꯭ꯔꯣꯛ ꯑꯁꯤꯕꯒꯨꯝ ꯃꯥꯂꯦꯝ ꯂꯩꯗ ꯇꯥꯈꯔꯦ. ꯃꯌꯥꯝ ꯆꯪꯗꯨꯅ ꯃꯈꯣꯏꯕꯨ ꯌꯨꯝꯗ ꯄꯨꯗꯨꯅ ꯂꯥꯛꯂꯦ. ꯌꯨꯝ ꯌꯧꯕꯒ ꯂꯥꯏꯊꯧ ꯇꯤꯟꯊꯧ ꯇꯧꯕꯗꯒꯤ ꯎꯆꯤꯟ ꯅꯥꯆꯤꯟ ꯇꯣꯝꯕꯤ ꯑꯃꯗꯤ ꯊꯣꯏꯊꯣꯏꯗꯤ ꯇꯥꯏꯕꯪ ꯋꯥꯈꯜ ꯇꯥꯔꯛꯏ. ꯇꯥꯏꯕꯪ ꯋꯥꯈꯜ ꯇꯥꯔꯛꯄ ꯃꯇꯝꯗ ꯑꯅꯤꯗꯨ ꯀꯤꯕꯣꯏ ꯀꯩꯕꯣꯏ ꯄꯪꯀꯞꯇ ꯀꯞꯄꯤ. ꯇꯥꯏꯕꯪ ꯋꯥꯈꯜ ꯇꯥꯗ꯭ꯔꯤꯕ ꯍꯥꯏꯕꯕꯨ ꯁꯨꯞꯅꯇꯒꯤ ꯂꯩꯅꯝꯕꯤ ꯈꯛꯇ ꯉꯥꯏꯔꯦ.
खोमई अमदी लाइवीना ताइबंग वखल लाकनवा होटनै अदुबु तावबु हुइगी ममई चुमथोकपगुमना थोकले नुमिदांगी मतमगु ओइबगा थेंगा थेंजिलपगा अतैना लाइसंगदा हनखरे लाइवीगा खोमैगा वखल ताद्रिवा तुमदुना लाइवी लैनंबीबु असोय अंगाम थोक्तनवा संगदुना लेहवी लैनंबीगी मपा ममादी वांगुलमदमसिदा इना कैरा खुनवा मचिन चटवा इमुंग ओइबना माइबा माइवीदुसु अहिंग यारेक्ले लैनंबी होइगी इमुंगदा अहिंग इची खुनवा मतमदुदा लैनंबीदु इसी सिखै तुमबदगी अमुक मखुद खुदसा सिंदु जगोय साबदौना लेंग लेंग चली माइबा माइवीदुसु लाइलम थोकपा याउरुबगी वावना इसी सिखै तुमलिङै अमदी युमदुदा लैबा मिसिंदु तुमनरिङै तुमलंबदगी फुक लाउना हौगलगा मखुद मसादु थेक थेक्तुना जगोय सादुना निंगोल कादगी थोखरे लैनंबीदु अमंब मरक्तुदा जगोय सादुना मादी कनासु ताद्रिङैदा मेकमोक लाउदब मखै मेंगना खोंथांग थांदुना चेतखिबना युमदुदा लैरिबा मिसिंदुदी कनासु खंगहौद्रे अमंब मरक थवलना इपोम हौवा मरक्ता इमा इबेमगी लाइबुंगिना मपादगी खरा चटखलगा लैबा तुरेल खोंबांदु तमना लाई जगोय खुथेक्तु थेक्पगी लोइबा नाइदे नुंगाइबा इपाक्ता ताउदुना लाई तुरेल मपालदुदा लेप अथेंगवा अहिंगदुदा जगोय खुथेक तंबा लेपते वांगु खुन्याई फाउन चेलिबा तुरेल अचौवा इम्फाल तुरेल मरिलदुदा मदोम लैराई मपालदुदा थेक थेक नौगा नौ जगोय सारी माना जगोय सारिङै वांगु लेहाउ मखोंग अदुदा फिरुक खुम्बी नुपी अंगौबु ngaktana leitingwi oiwi taret phuk launa fauduraklaga wangu lehaw makhong sida jagoi sawa hurakle nupi singduna nok heduna harau mathoika jagoi du sarakwa turel mapanda jagoi saduna leiwi leinam vidu sanil phangleduna turel mapal duda leblaga jagoi sarambadagi masu wangu lehaw makhong leiwa adom dulai haujikti firuk khumbi khoimom lainura taret kaloinana lehaw makhong aduda ikoi koina jagoi saduna lei ngasidi taibang pantai wanawa amada puduna chale nupi taretugi marakta madi ahoina dum nungaiwa ama yauna jagoi sai pena khongbasu yaudana penagi makholdi adumak akoi rutai wangu lehaw makhong sida mi sulai su yauna pare tawdregi nungsirawa saheksu akoi wuda tarai lainura taretuga changmanana खुथेक साथेक अमता खेनदना जगोयदु सारी असुमना जगोयदु सावा अहिंग खोमलेन तांदुना तुमखुन तालु रवि थंबालदु मिकअप थोरई पेनागी नुसिरवा सहेक सैदानी मान तारिवा ngaihakti masu manadu thangatuna tai tumduna leivi khoinong mata thembidu houdoi amasu tingli yangli duna hauganing da boy kaidoragi ta thambal khoinau haugalo asoi fawda tholu sima palda karino ita mina tumba nungaira kansida mapal sida tholu si hairiba sibo ita mapal da penagi nungsiraba makhol tai haujikpu ahing nongyai sida kanagi pena makholno layai kaiwa matam sunate ita aina tarise top lawu makholni se mare mara tawranu amta hugalaga mapala tholaga yenglusiba tanjai da laima nangna oi bai bema ngangna yamna wai ta nangse tariba makholsi mahung amani aigi pukningda chingnaribasi amukta koknawa thambalgi taksilakwa maongsida tumina layu haiwa yaraktre akonbidadi thembisu ho yare magi pukningda leiwa chingnavadu koknawa anidu ahing nongyai ichi khunba matam amai sangle leiwa adudagi thorai anidu leptuna sumlakpa ima ibemagi laibung leiwa mapadu lanthorai ahingduda nungsirawa penagi sahek tawdri makholdu makhoi animakta madugi sahek phawi yochawina yot uraga chingsinwa naksina ningwa phawbugum langtaknawa hengalai nungsirawa sahek tugi khudung lirakpa wangu lehaw makhongdu yorakle mapadu yorakpada haujikti ure nupi nipan haunaduna ikoi koina jagoi sathek tamlewa masi uvada makoi anisu hoi mai haiba nanghaude chingu laibu kanglakle masa masada yauriba lai nungsittu phudorai thambal themvi anidu magi mangi nungsittu kang nungsitki mamang thana wangu lehaw makhongdu tamna chensili makhoi nipan ga thana tarana khujing oi thambal amadi thembi su yauna jagoi khuthek tu tamle
wangu lehau makhongduda namu taivang amadi chingulai punsinna jagoi sathek tamlakpa ahing ichik hunba matam lehau leiren leinam yelakle malangbana humba sitpa maikaida leinamduna lakna phanava ngamlamde wangu lehau du ngasigi ahing sida lehau leiren leinam yelakli leirangna phugaina satpadongna tawre leirangi lekhok khudingda wangu lehau du leisat tamae leinamna lakna phanava ngamdrava ahing sida makhoi taradi nungaina mathoika wanglen mikup asimaktada wangu khonyai fauna cheliva turel ichel sida ithak ipom naiwa hore ikhang khang hutana turel laija ipak iyai dugi mayai chabukta khonmom lairembi wangu ive matam pha lairembi hiyang hiren amada tong laija irol nungdagi phuklauna phawgalai hiyang hiren magi higi hi makoktu ibdok tu wi lairen pakhang bagi makok pali machi chirong irong lungaga yengbagi penba naidrava sana ahingba machuna hi dugi leiteng oi ima mana hi du ipak iyai rendagi lairai tamna honjilai hi mana lairai du te hek khambaga hainaruwa haunaruba naida makhoi taradu wangu lehau makhong aduda jagoi sarambadagi hi duda tongkhatkre taibong wakhal wangmada palalavi makhoi ahumdi chingu lairup tille khoimom lainura taretna khutta naudu pai hi du holi ima maga tharga namu taibang oivi makhoi ahumna phamdingi hojikti hiyang hirendu tongduna wangu khunyai fauna cheliva imphal turel achowduda khoimom lainura taretna hi du honwa haurakle makhoi ahumna malangpal amada tauduna chali hiyang hirenduna hojikti turelgi torei tuthupla honba haurakle thawan michaki kumhai yengna ising ichel magi ithak ipom marakta naugi tanthada torei kaya thekna koina landuna chatli wangu khunbu konvi ima ivemana hiyang hirenda famdingduna hima vu honbadi macha oiva taivang kayagi ayet apan leiva thavak silam sintha sing ayet apan leitanava pajeng firal thenava hunsi himai chumnava lainura taretna hima vu honbani kobru chingdi chingkhongda lurava ipak iren laijamagi hidenda hiyang hiren khamduna hipot yaipot thenbugum maduki pondam laktuna ima ivemana harau mathoi karakpa harau saksem tam thodok kumhai sanarakpa chinguwa laiton lomakadava korau singbum yamsilaktrava matam sida madairen khungburel achowwa sida leiriwa pari imom khudimakki hi ya yenge ayet apan khaigi haiduna hiyang mabu honbani lainura taretna malang nungsinaga liri liri tapna chang amada sitli malang fenji humoivana ichel maga amatta oi hiyang hirel dugi himai chumi asumna hidu holakpaga amukasu atopa wagai hi amasu hiyang hiren dugi hiram tung ilai hi masu lepalaitana hiyang hiren dugi tungdamangda wangu pachina topna palem mama ivema wangu tamfa lairembigi higi khudung lirakpani hi madi adumak inai wangu khunsima khunjaunava leichaunava mama macha animak hi du honli wangu pachi amadi ima ivema tamfa awai akhum tonai palem ima ivema hiyang mabu awang pangna da honbiro na chana imagi tungin jaraklage pari bungu nungsiba palem nama aigi higi hiram hi holamu idairem khungang achobagi chakho nga hong afanungai tanfangnava hiyai makta yelamlase sajik masong kangdringai thawa mamai waidringai sajik thawa sinadringai khongjom nuvi taretna yathoklingai ningthau turelna ipa langlingai hi ma bu holase ima ibema hiyang masu hithore awang kaubru asukpa khoyum magi makaifa hiyang mana mamai chum afa nungai tanphang horase asumna harau mathoi kana hi ma bu holi layam lakta tilavi makhoi humdi tarang malangdani tauriwa hidu awang pangna haifet holamlaga ima mana hidugi himaidu olaga laibung mafadu yognava hidu holai hidu turel hiden mata fawa amada lairembi imana namu taiving oivi oigi lamdang oivi ahumdu thambiramle yang hirendu da tunglambi ima amadi lainura taretanatana tungda inarakpa wagai hidusu ikhang khanghaudana mafam khangdana
ꯃꯈꯣꯏ ꯑꯍꯨꯝꯕꯨ ꯊꯝꯕꯤꯔꯝꯂꯒ ꯃꯥꯡꯈ꯭ꯔꯦ꯫ ꯑꯁꯨꯝꯅ ꯍꯦꯛ ꯃꯥꯡꯈꯤꯕꯒ ꯇꯥꯏꯕꯪ ꯋꯥꯈꯜ ꯇꯥꯔꯛꯂꯦ ꯊꯦꯝꯕꯤ ꯑꯃꯗꯤ ꯊꯝꯕꯥꯜ ꯃꯈꯣꯏ ꯑꯅꯤꯁꯨ ꯂꯩꯍꯥꯎ ꯃꯈꯣꯡꯗꯒꯤ ꯃꯇꯧ ꯀꯔꯝꯅ ꯇꯨꯔꯦꯜ ꯃꯄꯥꯜꯗ ꯂꯩꯔꯝꯂꯤꯕꯅꯣ ꯈꯜꯂꯨꯕꯗ ꯋꯥꯈꯜ ꯂꯥꯛꯁꯤꯟꯕ ꯉꯝꯗ꯭ꯔꯦ꯫ ꯑꯍꯣꯏꯅ ꯑꯗꯨꯝ ꯈꯣꯏꯔꯥꯡꯂꯦ ꯅꯥꯄꯨ ꯑꯃ ꯏꯇꯥ ꯇꯥꯖꯗꯕꯁꯤꯗ꯫ ꯑꯅꯤꯗꯨ ꯑꯋꯥꯏ ꯑꯈꯨꯝ ꯇꯧꯅꯔꯛꯏ꯫ ꯀꯔꯤꯅꯣ ꯈꯣꯏꯅꯧ ꯏꯕꯥꯅꯤꯅ ꯇꯨꯔꯦꯜ ꯈꯣꯡꯕꯥꯟꯁꯤꯗ ꯇꯧꯔꯝꯂꯤꯕꯁꯤꯅ? ꯑꯩꯁꯨ ꯈꯪꯗꯦ ꯈꯣꯏꯅꯧ, ꯄꯦꯅꯥ ꯃꯈꯣꯜ ꯈꯨꯟꯗꯨꯡ ꯂꯤꯔꯨꯅꯤ ꯍꯥꯏꯗꯨꯅ ꯊꯣꯔꯛꯈꯤꯕꯗꯥꯏꯅꯦ ꯏꯕꯥꯅꯤꯕꯨ ꯀꯃꯥꯏꯅ ꯇꯨꯔꯦꯜ ꯈꯣꯡꯕꯥꯟꯁꯤꯗ ꯌꯧꯔꯝꯂꯤꯕ? ꯃꯑꯣꯡ ꯑꯃꯠꯇ ꯇꯥꯖꯗꯦ ꯑꯩꯒꯤ ꯋꯥꯈꯜꯁꯦ꯫ ꯀꯔꯤꯅꯣ ꯑꯗꯨ ꯑꯗꯥ ꯂꯥꯏꯔꯤ, ꯀꯅꯥꯅꯣ ꯁ꯭ꯋꯥꯏꯗ ꯃꯊꯟꯇ ꯅꯤꯛꯇꯅ ꯂꯩꯔꯝꯃꯤꯁꯤꯅ? ꯑꯅꯤꯗꯨ ꯐꯠ ꯂꯥꯎꯅ ꯌꯦꯡꯊꯣꯛꯂꯨꯏ꯫ ꯅꯨꯄꯤ ꯑꯃ ꯂꯩꯔꯥꯏ ꯃꯄꯥꯜꯗ ꯃꯥꯒꯤ ꯊꯣꯛꯄ ꯑꯃ ꯖꯒꯣꯏ ꯈꯨꯠꯊꯦꯛ ꯄꯪꯇꯧꯗ ꯇꯧꯗꯨꯅ ꯂꯩꯕꯗꯨ ꯎꯏ꯫ ꯃꯗꯨ ꯎꯕꯗ ꯑꯅꯤꯗꯨ ꯃꯤꯍꯨꯜ ꯊꯥꯎꯟ ꯁꯨꯗꯦ, ꯑꯗꯨꯕꯨ ꯃꯤꯔ ꯂꯥꯏꯔ ꯍꯥꯏꯕꯒꯤ ꯆꯤꯡꯅꯕ ꯐꯥꯎꯏ꯫ ꯖꯒꯣꯏ ꯁꯥꯔꯤꯕ ꯅꯨꯄꯤꯗꯨꯒꯤ ꯃꯈꯣꯡꯗꯨ ꯂꯩꯕꯥꯛꯇ ꯇꯥꯕ꯭ꯔꯥ ꯍꯥꯏꯅ ꯑꯃꯨꯛ ꯆꯪꯁꯤꯜꯂꯒ ꯌꯦꯡꯉꯤ, ꯑꯗꯨꯕꯨ ꯃꯈꯣꯡ ꯐꯥꯎꯗꯤ ꯂꯩꯕꯥꯛꯇ ꯇꯥꯔꯝꯕꯗꯨ ꯎꯕꯗ ꯇꯥꯏꯕꯪ ꯃꯤ ꯑꯣꯏꯒꯤ ꯂꯝꯗꯥꯡ ꯑꯣꯏꯕꯤꯅꯤ ꯍꯥꯏꯕ ꯈꯪꯂꯦ꯫ ꯑꯗꯨꯕꯨ ꯃꯝꯒ ꯃꯝꯂꯦ, ꯑꯃꯝꯕ ꯑꯍꯤꯡꯁꯤꯗ ꯊꯥꯖ ꯊꯋꯥꯟ ꯃꯤꯆꯥꯛꯀꯤ ꯃꯉꯥꯜꯁꯤꯗꯗꯤ ꯂꯩꯅꯝꯕꯤꯅꯤ ꯍꯥꯏꯕꯗꯨ ꯈꯪꯗꯦ꯫ ꯑꯗꯨꯕꯨ ꯑꯣꯏꯔꯤꯕ ꯐꯤꯚꯝꯁꯤꯗꯗꯤ ꯂꯥꯏꯑꯣꯛꯅꯕ ꯂꯥꯏꯒꯤ ꯅꯨꯡꯁꯤꯠ ꯑꯃꯗꯤ ꯌꯥꯎꯔꯦ ꯍꯥꯏꯕ ꯃꯈꯣꯏ ꯑꯅꯤ ꯏꯔꯥꯏ ꯂꯥꯏꯅ ꯈꯪꯉꯤ꯫ ꯀꯔꯤꯅꯣ ꯈꯣꯏꯅꯧ, ꯀꯅꯥꯅꯣ ꯇꯧꯔꯤꯁꯤꯕꯨ ꯑꯍꯤꯡꯁꯤꯗ? ꯀꯅꯥꯒꯤ ꯃꯆꯥꯕꯨ ꯑꯣꯏꯔꯤꯕ ꯑꯊꯦꯡꯕꯁꯤꯗ? ꯀꯅꯥꯅ ꯈꯪꯖꯕꯅꯣ ꯈꯣꯏꯅꯧ, ꯀꯝꯗꯧꯅꯤ ꯁꯤꯕꯨ? ꯐꯤꯚꯝꯁꯤꯗ ꯑꯍꯤꯡ ꯆꯨꯞꯄ ꯃꯐꯝꯁꯤꯗ ꯅꯣꯡꯉꯥꯟꯕ ꯐꯥꯎꯕ ꯀꯔꯝꯅ ꯂꯩꯒꯗꯣꯏꯅꯣ ꯈꯣꯏꯅꯧ? ꯈꯪꯗ꯭ꯔꯦ ꯈꯣꯏꯅꯧ ꯑꯩꯁꯨ, ꯑꯗꯣ ꯐꯤꯚꯝꯁꯤꯗ ꯇꯨꯔꯦꯜ ꯃꯄꯥꯜꯁꯤꯗ ꯂꯩꯊꯣꯛꯄꯗꯤ ꯆꯨꯝꯗꯦ꯫ ꯑꯗꯨꯗꯤ ꯈꯣꯏꯅꯧ ꯇꯥꯏꯔꯦꯜ ꯄꯨꯡꯐꯥꯏ ꯃꯆꯨꯝ ꯇꯧꯗꯨꯅ ꯃꯥꯕꯨ ꯀꯣꯛꯊꯣꯛ ꯆꯥꯝꯊꯣꯛꯄꯤꯅꯕ ꯇꯧꯁꯦ꯫ ꯏꯇꯥ ꯊꯝꯕꯥ, ꯑꯩ ꯀꯩꯅꯣꯝꯃ ꯆꯤꯡꯅꯔꯛꯑꯦ꯫ ꯀꯔꯤꯅꯣ ꯏꯇꯥ, ꯍꯥꯏꯌꯣ ꯅꯪꯅ ꯆꯤꯡꯅꯔꯤꯕꯗꯣ? ꯉꯁꯥꯏ ꯂꯥꯏꯑꯣꯛꯅꯩ ꯂꯥꯏꯅ ꯆꯦꯜꯂꯤ ꯍꯥꯏꯕ꯭ꯔꯥ ꯀꯩꯅꯣ ꯌꯥꯝꯅ ꯂꯥꯡꯅꯈꯤꯕꯗꯣ, ꯍꯥꯏꯅꯈꯤꯕꯗꯣ, ꯃꯗꯨꯒꯤ ꯅꯨꯄꯤꯗꯨ ꯃꯁꯤ ꯑꯣꯏꯔꯝꯒꯗ꯭ꯔꯥ? ꯍꯣꯏꯅꯦ ꯏꯇꯥ, ꯑꯩꯁꯨ ꯅꯤꯡꯁꯤꯡꯂꯛꯑꯦ꯫ ꯅꯨꯄꯤ ꯑꯃ ꯃꯁꯥꯗꯨ ꯍꯟꯊꯗꯦ ꯂꯥꯏ ꯀꯥꯡꯉꯤ ꯍꯥꯏꯗꯨꯅ ꯏꯃꯥ ꯂꯥꯏꯕꯤꯅ ꯂꯥꯏꯌꯦꯡꯕ ꯆꯠꯈꯤꯕꯗꯨ ꯁꯣꯏꯗ꯭ꯔꯦ ꯏꯇꯥ, ꯃꯗꯨ ꯁꯣꯏꯗꯅ ꯑꯣꯏꯒꯅꯤ ꯍꯥꯏꯕ ꯑꯩꯍꯥꯛ ꯊꯥꯖꯩ꯫ ꯑꯗꯨꯗꯤ ꯈꯣꯏꯅꯧ ꯀꯃꯥꯏ ꯇꯧꯅꯤ ꯁꯤꯗꯤ? ꯀꯥꯟꯅꯗꯦ ꯏꯇꯥ, ꯂꯥꯏꯗꯨꯅ ꯀꯥꯏꯍꯧꯔꯛꯄꯗꯨꯅ ꯃꯍꯥꯛ ꯑꯁꯤꯒꯤ ꯐꯤꯚꯝꯁꯤꯗ ꯌꯧꯈꯤꯕꯅꯤ ꯈꯜꯂꯤ꯫ ꯈꯣꯏꯅꯧ ꯅꯪꯕꯨ ꯃꯥꯅ ꯁꯨꯃꯥꯏꯅ ꯅꯤꯛꯇꯨꯅ ꯀꯔꯤ ꯑꯐꯕꯅꯣ ꯑꯣꯏꯒꯅꯤ? ꯑꯝꯇ ꯋꯥꯈꯜ ꯇꯥꯅꯕ ꯍꯣꯠꯅꯁꯤ꯫ ꯑꯁꯨꯝꯅ ꯑꯅꯤꯗꯨ ꯇꯧꯐꯝ ꯈꯪꯗꯅ ꯍꯥꯏꯅꯔꯤꯉꯩ ꯇꯥꯟꯖꯥꯗꯨꯗ ꯃꯥꯒꯤ ꯊꯣꯛꯄ ꯖꯒꯣꯏ ꯈꯨꯠꯊꯦꯛ ꯇꯝꯕꯗꯨ ꯂꯦꯞꯈ꯭ꯔꯦ꯫ ꯅꯨꯃꯤꯗꯥꯡ ꯋꯥꯏꯔꯝꯗꯒꯤ ꯇꯥꯏꯕꯪ ꯋꯥꯈꯜ ꯇꯥꯗ꯭ꯔꯕꯤ ꯂꯩꯅꯝꯕꯤꯗꯨ ꯎꯆꯤꯟ ꯅꯥꯆꯤꯟ ꯑꯍꯤꯡ ꯅꯣꯡꯌꯥꯏ ꯆꯕꯨꯛ ꯂꯥꯟꯊꯣꯔꯛꯄ ꯃꯇꯝꯁꯤꯗ ꯇꯥꯏꯕꯪ ꯋꯥꯈꯜ ꯇꯥꯔꯛꯏ꯫ ꯃꯥꯅ ꯋꯥꯈꯜ ꯇꯥꯔꯛꯄ ꯃꯇꯝꯗꯨꯗ ꯑꯣꯏꯔꯝꯂꯤꯕ ꯃꯁꯥꯒꯤ ꯐꯤꯚꯝꯗꯨ ꯎꯕꯗ ꯉꯛꯆꯕ ꯐꯥꯎꯏ꯫ ꯑꯃꯝꯕꯗꯨꯗ ꯃꯌꯦꯛ ꯁꯦꯡꯐꯥꯠꯇꯅ ꯂꯩꯕꯤ ꯅꯨꯄꯤ ꯑꯅꯤꯗꯨ ꯃꯥꯒꯤ ꯃꯤꯠꯇ ꯈꯣꯏꯅꯧ ꯃꯇꯥ ꯑꯅꯤꯗꯨ ꯑꯣꯏꯔꯕꯣꯏ ꯈꯜꯂꯤ꯫ ꯂꯩꯅꯝꯕꯤꯅ ꯏꯇꯥ ꯇꯣꯟꯕꯤ, ꯏꯇꯥ ꯊꯣꯏꯊꯣꯏ, ꯂꯥꯏ ꯂꯝ ꯊꯣꯛꯄ ꯃꯤ ꯂꯣꯏꯅ ꯍꯟꯅꯔꯝꯃꯅꯤ, ꯑꯃꯝꯕ ꯃꯔꯛ ꯇꯨꯔꯦꯜ ꯈꯣꯡꯕꯥꯟꯁꯤꯗ ꯀꯩꯗꯧꯔꯤꯕꯅꯣ ꯑꯩꯈꯣꯏꯁꯤꯕꯣ? ꯑꯅꯤꯗꯨ ꯀꯔꯤ ꯈꯨꯝꯒꯗꯕꯅꯣ ꯈꯪꯗ꯭ꯔꯦ, ꯑꯗꯨꯕꯨ ꯈꯨꯝꯗꯕ ꯌꯥꯗꯕꯅꯤꯅ ꯊꯦꯝꯕꯤꯅ ꯑꯣꯛꯂꯒ ꯑꯣꯏꯅ ꯈꯨꯝꯃꯛꯏ꯫ ꯑꯩꯈꯣꯏꯗꯤ ꯇꯣꯝꯕꯤ ꯊꯣꯏꯊꯣꯏ ꯅꯠꯇꯦ, ꯂꯥꯏꯕꯨꯡ ꯄꯨꯕꯤ ꯑꯃꯥꯏꯕꯤꯅꯤ, ꯍꯧꯖꯤꯛꯇꯤ ꯑꯍꯤꯡ ꯏꯆꯤꯛ ꯈꯨꯟꯕ ꯃꯇꯝ ꯑꯣꯏꯔꯦ꯫ ꯊꯦꯝꯕꯤꯒꯤ ꯋꯥꯗꯨ ꯇꯥꯕꯗ ꯁ꯭ꯋꯥꯏ ꯂꯥꯎꯏ꯫ ꯍꯣꯏ ꯃꯥꯏ ꯀꯔꯤ ꯍꯥꯏꯒꯗꯕꯅꯣꯁꯨ ꯈꯪꯗꯦ꯫ ꯑꯍꯤꯡ ꯄꯨꯡꯖꯥꯅꯤ ꯍꯥꯏꯔꯛꯄꯗꯨ ꯂꯩꯅꯝꯕꯤ ꯋꯥꯈꯜ ꯈꯟꯊꯗꯅ ꯍꯥꯏꯔꯛꯏ꯫ ꯂꯥꯏꯕꯨꯡ ꯄꯨꯕꯤ ꯑꯃꯥꯏꯕꯤ ꯍꯥꯏꯕ? ꯊꯦꯝꯕꯤꯅ ꯑꯩꯒꯤ ꯏꯃꯤꯡꯅ ꯊꯦꯝꯕꯤ, ꯈꯣꯏꯅꯧ ꯏꯇꯥꯒꯤꯅ ꯊꯝꯕꯥꯜ꯫ ꯃꯤꯡꯁꯤ ꯇꯥꯕꯗꯨꯗ ꯈꯣꯏꯗꯧ ꯊꯤꯠꯂꯤ꯫ ꯑꯗꯨꯅ ꯌꯥꯝ ꯁꯥꯎꯅ ꯅꯈꯣꯏꯗꯤ ꯂꯧ ꯇꯧꯗꯅ ꯑꯍꯤꯡ ꯑꯊꯦꯡꯕꯁꯤꯗ ꯑꯩꯕꯨ ꯌꯥꯏꯕꯤ ꯊꯋꯥꯏ ꯂꯧꯒꯦ ꯍꯥꯏꯗꯨꯅ ꯀꯧꯔꯤꯕꯣꯏꯔꯦ? ꯊꯝꯕꯥꯜꯗꯨ ꯌꯥꯝ ꯁꯥꯎꯅ ꯈꯨꯝꯂꯛꯏ꯫ ꯀꯔꯤꯅꯣ ꯑꯗꯣꯝꯅ ꯉꯥꯡꯕꯤꯔꯤꯕꯗꯨꯕꯣ? ꯀꯔꯤꯅꯣ ꯃꯔꯝꯗꯣ ꯍꯥꯟꯅ ꯍꯦꯛꯇ ꯈꯪꯗ꯭ꯔꯤꯉꯩ ꯑꯇꯝꯅꯅ ꯏꯔꯥꯜ ꯁꯤꯕꯤꯔꯤꯕꯗꯨꯕꯣ? ꯂꯩꯅꯝꯕꯤꯅ ꯂꯥꯏꯋꯥ ꯇꯤꯟꯋꯥ ꯄꯥꯏꯕꯤ, ꯃꯤꯕꯨ ꯁꯨꯝꯍꯠꯄ ꯉꯝꯕꯤ ꯅꯈꯣꯏꯅ ꯊꯥꯛꯄ ꯂꯥꯡꯊꯥꯛꯄꯨ ꯑꯩꯅ ꯀꯔꯤꯒꯤ ꯈꯪꯂꯣꯏ? ꯅꯈꯣꯏꯅ ꯑꯩꯒꯤ ꯌꯥꯏꯕꯤ ꯊꯋꯥꯏ ꯂꯧꯒꯦ, ꯑꯍꯤꯡꯁꯤꯗ ꯅꯝꯁꯤꯟꯗꯨꯅ ꯍꯥꯠꯀꯦ ꯍꯥꯏꯕꯒꯤ ꯃꯣꯏꯊꯦꯝ ꯇꯧꯗꯨꯅ ꯑꯩꯕꯨ ꯃꯐꯝꯁꯤꯗ ꯅꯈꯣꯏꯅ ꯀꯧꯕ ꯅꯠꯇ꯭ꯔꯥ? ꯍꯧꯖꯤꯛꯇꯤ ꯏꯪꯅ ꯉꯥꯡꯅꯔꯝꯕꯗꯒꯤ ꯃꯁꯣꯡ ꯀꯥꯡꯅꯔꯛꯏ꯫ ꯊꯝꯕꯥꯜꯅ ꯅꯪꯕꯨ ꯀꯔꯤ ꯑꯣꯏꯗꯅ ꯑꯩꯈꯣꯏꯅ ꯁꯦꯝꯖꯤꯟꯗꯣꯏꯅꯣ? ꯑꯗꯨꯛ ꯌꯥꯝꯅ ꯑꯩꯈꯣꯏꯕु ꯍꯟꯊꯅ ꯈꯟꯕꯗꯤ ꯅꯪꯁꯨ ꯂꯥꯟꯒꯅꯤ꯫ ꯅꯪꯗꯤ ꯉꯁꯥꯏꯗꯒꯤ ꯅꯨꯃꯤꯗꯥꯡ ꯋꯥꯏꯔꯝꯗꯒꯤ ꯍꯧꯅ ꯂꯥꯏꯅ ꯆꯦꯟꯗꯨꯅ ꯃꯌꯥꯝ ꯆꯪꯗꯨꯅ ꯂꯥꯏꯀꯠꯅꯔꯤꯕ ꯑꯊꯦꯡꯕ ꯑꯍꯤꯡꯗ ꯅꯗꯣꯝ ꯅꯪꯗꯤ ꯋꯥꯡꯉꯨ ꯂꯩꯍꯥꯎ ꯃꯈꯣꯡꯁꯤꯗ ꯂꯥꯏꯌꯥꯝ ꯈꯨꯟꯗꯤꯟꯅꯕ ꯌꯥꯎꯔꯝꯕ, ꯅꯪ ꯀꯟꯅꯕ ꯍꯣꯠꯅꯕꯗ ꯑꯩꯈꯣꯏꯕꯨꯁꯨ ꯆꯦꯟꯕꯤꯔꯦ, ꯑꯗꯨꯒ ꯊꯣꯛ ꯊꯥꯛꯀꯁꯨ ꯑꯣꯟꯁꯤꯜꯂꯛꯑꯗꯅ꯫ ꯂꯩꯅꯝꯕꯤꯅ ꯍꯣꯏ ꯌꯥꯔꯦ ꯇꯥꯅꯤꯡꯗ꯭ꯔꯦ, ꯅꯈꯣꯏꯅ ꯇꯧꯔꯤꯕ ꯅꯇꯥꯇꯣ ꯑꯩꯁꯨ ꯂꯣꯏ ꯈꯪꯉꯤ꯫ ꯊꯝꯕꯥꯜꯅ ꯅꯪꯕꯨ ꯀꯔꯤ ꯑꯣꯏꯔꯤꯒꯦ? ꯀꯩꯗꯧꯗꯅ ꯀꯜꯂꯛꯆꯗꯨꯅ ꯇꯥ ꯇꯧꯗꯣꯏꯅꯣ? ꯏꯁꯥꯒꯤ ꯂꯥꯏ ꯍꯔꯥꯎꯕꯒꯤ ꯂꯥꯏꯕꯨꯡ ꯄꯨꯕꯒꯤ ꯊꯧꯔꯝ ꯑꯃꯅ ꯀꯣꯛꯊꯛꯇ ꯅꯜꯂꯒ ꯂꯩꯔꯤ꯫
ꯂꯩꯅꯝꯕꯤꯅ ꯅꯪ ꯑꯩꯁꯦ ꯀꯅꯥꯅꯣ ꯍꯥꯏꯕ ꯈꯪꯗ꯭ꯔ ꯃꯥꯜꯂꯤꯅꯦ ꯅꯪꯒꯤ ꯅꯊꯛꯇ ꯑꯩꯕꯨ ꯂꯧꯅꯝ ꯂꯥꯡ ꯊꯥꯛꯇꯨꯅ ꯃꯤꯌꯥꯝ ꯃꯥꯡꯗ ꯋꯥꯉꯨ ꯂꯝꯗꯝꯁꯤꯗ ꯅꯔꯨꯗꯣ ꯀꯣꯛꯂꯒꯅꯦ ꯁꯨꯅꯨ ꯌꯥꯏꯉꯪ ꯇꯩꯔꯒ ꯈꯣꯡꯒꯣꯏꯅꯒꯦ ꯈꯪꯉꯣꯏꯗ꯭ꯔꯗꯣ ꯊꯦꯝꯕꯤꯅ ꯀꯅꯥꯅ ꯂꯥꯜꯂꯤꯅꯣ ꯆꯨꯝꯂꯤꯅꯣ ꯍꯥꯏꯕꯁꯨ ꯈꯪꯗꯅ ꯅꯪꯒꯨꯝꯕꯤ ꯑꯃꯅ ꯋꯥꯌꯦꯜ ꯆꯨꯞꯂꯤ ꯄꯥꯏꯕꯗꯤ ꯅꯥꯇꯤꯛ ꯅꯠꯇꯦ ꯅꯪ ꯀꯔꯤ ꯑꯣꯏꯔꯤꯒꯦ ꯅꯪꯅ ꯃꯨꯛꯂꯤꯕꯗꯣ ꯃꯐꯝ ꯆꯥꯕ ꯃꯄꯥ ꯆꯥꯕ ꯑꯃ ꯌꯦꯡꯂꯒ ꯃꯨꯛꯂꯨꯁꯣ ꯃꯥꯏꯕꯤ ꯃꯔꯥꯜ ꯁꯤꯔꯒ ꯅꯪꯅ ꯑꯆꯨꯝꯕ ꯁꯥꯔꯛꯄꯗꯤ ꯀꯩꯗꯧꯅꯨꯡꯗ ꯌꯥꯔꯣꯏ ꯂꯩꯅꯝꯕꯤ ꯊꯦꯝꯕꯤꯒꯤ ꯋꯥꯗꯨ ꯄꯤꯡ ꯂꯥꯎꯏ ꯊꯦꯝꯕꯤꯒꯤ ꯃꯁꯝꯗꯨ ꯐꯣꯏꯗꯣꯏꯒꯤ ꯆꯪꯁꯤꯜꯂꯛꯏ ꯑꯃꯝꯕꯗꯨꯗ ꯈꯨꯠ ꯌꯥꯎꯔꯛꯀꯗꯧꯔꯦ ꯍꯥꯏꯕꯒꯤ ꯁꯥꯃꯤꯟ ꯐꯪꯕꯗ ꯍꯧꯖꯤꯛꯇꯤ ꯊꯝꯕꯥꯜꯅ ꯂꯩꯅꯝꯕꯤꯒꯤ ꯈꯨꯖꯦꯡꯗꯨ ꯇꯥꯞ ꯂꯥꯎꯅ ꯄꯥꯏꯔꯒ ꯂꯩꯊꯦꯛꯏ ꯃꯁꯣꯡ ꯀꯥꯔꯝꯕ ꯊꯧꯅꯥ ꯍꯟꯊꯔꯛꯏ ꯈꯨꯖꯦꯡꯗꯨ ꯆꯦꯠꯅ ꯄꯥꯏꯁꯤꯟꯈꯤꯕꯅ ꯆꯩꯅꯥ ꯐꯥꯎꯔꯦ ꯆꯩꯅꯥ ꯈꯣꯜꯗꯨ ꯈꯥꯡꯕ ꯉꯝꯗ꯭ꯔꯗꯨꯅ ꯃꯥꯒꯤ ꯈꯣꯟꯖꯦꯜꯗꯨ ꯍꯤꯛꯊꯔꯛꯏ ꯂꯩꯅꯝꯕꯤꯅ ꯀꯔꯤꯒꯤꯅꯣ ꯑꯩꯒꯤ ꯈꯨꯠ ꯇꯨꯡꯕꯨꯅꯔꯤꯁꯦ ꯊꯥꯗꯣ ꯍꯥꯏꯕꯅꯤ ꯅꯪꯒꯨꯝꯕ ꯑꯃꯅ ꯑꯩꯒꯤ ꯈꯨꯠ ꯐꯥꯖꯤꯟꯕꯗꯤ ꯅꯥꯇꯤꯛ ꯅꯠꯇꯦ ꯊꯝꯕꯥꯜꯅ ꯀꯅꯥꯗꯅꯣ ꯃꯨꯛꯂꯨꯁꯣ ꯅꯪ ꯃꯉꯥꯏꯔꯦ ꯍꯥꯏꯕꯒꯤ ꯅꯥꯄꯜꯗꯣ ꯑꯩꯈꯣꯏꯗꯗꯤ ꯃꯨꯛꯂꯛꯀꯅꯨ ꯑꯁꯨꯝꯅ ꯇꯧꯅꯔꯤꯉꯩ ꯇꯨꯔꯦꯜ ꯈꯣꯡꯕꯥꯜꯂꯣꯝꯗ ꯎꯆꯥꯟ ꯃꯩꯔꯥ ꯄꯔꯦꯡ ꯄꯔꯦꯡ ꯑꯃꯥꯏꯕꯤ ꯂꯥꯏꯕꯤꯅ ꯂꯨꯆꯤꯡꯂꯒ ꯂꯥꯛꯏ